ꯒꯨꯖꯔꯥꯠꯀꯤ ꯃꯤꯑꯣꯏꯁꯤꯡꯒ ꯀꯪꯂꯩꯄꯥꯛꯀꯤ ꯏꯔꯩꯆꯥꯁꯤꯡꯒ ꯄꯨꯜꯂꯒ ꯁꯂꯥꯏ ꯇꯔꯦꯠꯀꯤ ꯐꯤꯔꯥꯟꯕꯨ ꯏꯀꯥꯏ ꯈꯨꯝꯅꯕꯤꯕ ꯎꯠꯄꯒꯤ ꯃꯃꯤ ꯑꯃ꯫ ꯀꯩꯁꯨ ꯂꯩꯇꯕ ꯋꯥꯔꯤꯗ ꯐꯦꯛ ꯑꯦꯀꯥꯎꯟꯠꯅ ꯃꯩꯇꯩ ꯁꯥꯔꯒ ꯈꯠꯅꯅꯕ ꯁꯤꯜꯂꯒ ꯈꯤꯇꯪꯗꯁꯨ ꯊꯤꯖꯤꯟꯗꯅ ꯍꯦꯛꯇ ꯏꯔꯥꯡ ꯁꯥꯒꯠꯄꯁꯨ ꯐꯠꯇꯦ, ꯀꯣꯛ ꯈꯔꯗꯤ ꯈꯟꯊꯁꯤ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯑꯣꯏꯔꯤꯕ ꯀꯣꯔꯧꯉꯥꯟꯕ ꯈꯨꯃꯟꯒꯤ ꯃꯥꯏꯀꯩꯗꯒꯤ ꯐꯣꯡꯗꯣꯔꯛꯂꯤ꯫ ꯈꯨꯔꯥꯏ ꯎꯈ꯭ꯔꯨꯜ ꯔꯣꯗ ꯁꯂꯥꯟꯊꯣꯡ ꯐꯥꯎꯗꯣꯛꯐꯝ ꯃꯅꯥꯛ ꯑꯣꯏꯜ ꯄꯝꯞ ꯃꯅꯥꯛꯇ ꯑꯍꯜ ꯑꯃ ꯒꯥꯔꯤꯅ ꯊꯣꯝꯂꯝꯂꯦ꯫ ꯏꯟꯗꯤꯌꯥ ꯊꯥꯕ ꯁꯥꯏꯟꯕꯣꯔꯗꯁꯤꯡ ꯃꯨꯠꯊꯠꯂꯕ ꯈꯣꯡꯖꯪ ꯆꯪꯁꯤꯜꯂꯒꯅꯤ꯫ ꯁꯤꯔꯣꯏ ꯂꯤꯂꯤ ꯐꯦꯁꯇꯤꯚꯦꯜ ꯌꯥꯎꯕ ꯆꯠꯈꯤꯕ ꯇꯥꯡꯈꯨꯜ ꯅꯥꯒꯥꯒꯤ ꯃꯤꯑꯣꯏ ꯑꯃ ꯁꯤꯗꯨꯅ ꯂꯩꯔꯝꯂꯦ꯫ ꯃꯁꯥꯒꯤ ꯆꯍꯤ 44, ꯑꯦ.ꯑꯦꯁ. ꯇꯦꯟꯁꯥꯡ ꯀꯧꯕ ꯃꯤꯑꯣꯏ ꯑꯃ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯂꯦ꯫ ꯃꯍꯥꯛ ꯁꯤꯔꯣꯏ ꯂꯤꯂꯤ ꯐꯦꯁꯇꯤꯚꯦꯜ ꯌꯥꯎꯕ ꯆꯠꯈꯤꯕ ꯅꯨꯃꯤꯠ ꯅꯤꯅꯤꯒꯤ ꯃꯃꯥꯡꯗꯒꯤ ꯍꯧꯅ ꯊꯤꯕ ꯈꯪꯗꯅ ꯂꯩꯔꯛꯈꯤꯕꯅꯤ꯫ ꯃꯍꯥꯛꯀꯤ ꯑꯁꯤꯕ ꯍꯛꯆꯥꯡ ꯍꯦꯝꯂꯩꯈꯣꯡꯗ ꯂꯩꯔꯝꯕ ꯊꯦꯡꯅꯔꯛꯈꯤꯕꯅꯤ꯫ ꯃꯍꯥꯛꯀꯤ ꯍꯛꯆꯥꯡꯗ ꯁꯣꯛꯄ ꯀꯟꯕꯒꯤ ꯗꯥꯛꯐꯝ ꯀꯌꯥ ꯃꯔꯨꯝ ꯑꯃ ꯇꯥꯔꯝꯕꯒ ꯂꯣꯏꯅꯅ ꯃꯤꯁꯤ ꯑꯁꯤꯒ ꯃꯔꯤ ꯂꯩꯅꯅ ꯏꯟꯚꯦꯁꯇꯤꯒꯦꯁꯟꯒꯤꯗꯃꯛꯇ ꯑꯣꯇꯣꯞꯁꯤ ꯔꯤꯄꯣꯔꯠ ꯂꯧꯅꯕꯒꯤꯗꯃꯛ Regional Institute of Medical Science, Imphal ꯏꯁꯀꯤ ꯃꯤꯔꯦꯟꯁꯪꯗ ꯑꯁꯤꯕ ꯍꯛꯆꯥꯡ ꯊꯝꯈ꯭ꯔꯦ ꯍꯥꯏꯔꯤ꯫ ꯐꯃꯨꯡ 150 ꯂꯩꯒꯗꯕ ꯀꯦꯟꯁꯔ ꯍꯣꯁꯄꯤꯇꯥꯜ ꯑꯃ ꯁꯦꯝꯒꯠꯄ ꯌꯥꯎꯅ ꯑꯣꯂꯦꯝꯄꯤꯛ ꯇ꯭ꯔꯦꯅꯤꯡ ꯁꯦꯟꯇꯔ ꯑꯃꯁꯨ ꯃꯅꯤꯄꯨꯔꯗ ꯂꯤꯡꯈꯠꯂꯒꯅꯤ ꯍꯥꯏꯅ ꯔꯤꯂꯥꯌꯟꯁ ꯏꯟꯗꯁꯇ꯭ꯔꯤ ꯂꯤꯃꯤꯇꯦꯗꯀꯤ ꯆꯤꯌꯔꯃꯦꯟ ꯀꯝ ꯃꯦꯅꯦꯖꯤꯡ ꯗꯥꯏꯔꯦꯛꯇꯔ ꯃꯨꯀꯦꯁ ꯑꯝꯕꯥꯅꯤꯅ ꯐꯣꯡꯗꯣꯛꯈ꯭ꯔꯦ꯫ ꯇꯥꯡꯈꯨꯜ ꯀꯇꯥꯝꯅꯥꯎ ꯁꯛꯂꯣꯡꯅ ꯁꯤꯔꯣꯏ ꯆꯤꯡꯗ ꯑꯔꯥꯝꯕꯥꯏ ꯇꯦꯡꯒꯣꯜꯅ ꯃꯩꯇꯩꯒꯤ ꯁꯂꯥꯏ ꯇꯔꯦꯠꯀꯤ ꯐꯤꯔꯥꯟ ꯄꯥꯏꯍꯟꯈꯤꯕꯒꯤ ꯃꯇꯥꯡꯗ ꯄ꯭ꯔꯦꯁ ꯁ꯭ꯇꯦꯠꯃꯦꯟꯠ ꯑꯃ ꯊꯣꯔꯛꯈ꯭ꯔꯦ꯫